ꯃꯈꯥ ꯆꯠꯊꯖꯔꯤꯕ ꯄꯔꯥ ꯑꯁꯤꯅ ꯏꯟ ꯆꯤꯡꯕꯒꯤ ꯃꯇꯥꯡꯅꯤ꯫ ꯀꯦꯒꯦ ꯃꯥꯒꯤ ꯍꯤꯊꯥꯡꯐꯝ ꯂꯥꯏꯖ ꯀꯪꯐꯥꯜ ꯇꯥꯏꯅꯕ ꯈꯣꯡꯖꯤꯜ ꯂꯝꯗꯝ ꯑꯗꯨꯗ ꯂꯥꯛꯑꯦ ꯅꯤꯉꯣꯜ ꯃꯌꯥꯝꯗꯣ꯫ ꯇꯔꯥ ꯆꯪꯅ ꯆꯥꯅꯔꯦ, ꯁꯨꯝꯁꯨ ꯁꯨꯅ ꯇꯤꯟꯈꯔꯦ꯫ ꯈꯝꯅꯨ ꯆꯠꯂꯝꯗꯥꯏꯗꯨꯗ ꯅꯣꯡꯌꯥꯏ ꯃꯧꯄ꯭ꯋꯥ ꯀꯧꯔꯛꯏ, "ꯇꯣꯂꯦꯟ, ꯅꯪꯕꯨ ꯇꯥꯕꯔꯥ? ꯆꯠꯊꯣꯛꯀꯅꯨ ꯏꯕꯨꯡꯉꯣ, ꯏꯆꯦꯝ ꯆꯠꯂꯨꯈꯤꯒꯦꯀꯣ꯫ ꯇꯔꯥ ꯂꯥꯝꯃꯦ ꯍꯥꯏꯔꯒ ꯂꯦꯝꯂꯩꯁꯤꯗ ꯂꯩꯕꯅꯤ, ꯁꯤꯅ ꯆꯔꯥ ꯋꯥꯜꯂꯨꯀꯣ꯫" ꯁꯤꯟꯅꯔꯝꯃꯦ, ꯆꯠꯈꯔꯦ꯫ ꯃꯇꯥꯔꯛꯇ ꯌꯧꯈꯔꯦ꯫ ꯅꯨꯔꯥꯁꯤꯡꯗꯣ ꯆꯠꯈꯔꯦ, ꯋꯥꯒꯩ ꯇꯝ ꯉꯝꯅ ꯇꯣꯡꯈꯔꯦ꯫ ꯂꯣꯛꯇꯥꯛꯇ ꯀꯨꯝꯊꯔꯛꯂꯦ꯫ ꯁꯦꯟꯗ꯭ꯔꯥ ꯂꯣꯝꯗ ꯂꯥꯛꯇꯨꯅ ꯏꯊꯤꯡ ꯆꯤꯡꯈꯣꯡ ꯇꯥꯔꯛꯂꯦ꯫ ꯊꯃꯪꯈꯣꯡꯒꯤ ꯊꯣꯡꯖꯤꯟꯗ ꯊꯥꯗꯣꯏ ꯏꯟꯐꯝ ꯑꯣꯏꯍꯧꯔꯦ꯫ ꯅꯣꯡꯆꯨꯞ ꯏꯊꯪ ꯊꯪꯍꯧꯔꯦ ꯏꯕꯦꯝꯃꯒꯤ ꯏꯟꯐꯝꯅ꯫ ꯌꯦꯠꯂꯣꯏꯅꯅ ꯃꯌꯥꯝꯅ ꯆꯤꯡꯈꯩꯗꯒꯤ ꯃꯃꯥꯡꯂꯣꯝ ꯄꯔꯦꯡ ꯁꯥꯅ ꯆꯤꯡꯈꯔꯦ꯫ ꯊꯣꯏꯕꯤ ꯏꯇꯣꯞ ꯇꯣꯞꯍꯧꯔꯦ ꯀꯦꯒꯦꯁꯤꯡꯒꯤ ꯈꯨꯜꯂꯛꯇ, ꯁꯥꯆꯔꯤ ꯂꯩꯔꯥꯡꯁꯤꯡ ꯀꯣꯠꯂꯣꯏ ꯊꯝꯕꯥꯜ ꯃꯈꯩꯗꯣ꯫ ꯂꯣꯛꯇꯥꯛ ꯃꯤꯡꯁꯦꯜ ꯑꯣꯏꯕꯗ ꯊꯃꯪꯈꯣꯡꯒꯤ ꯊꯣꯡꯖꯤꯟꯗ ꯁꯦꯟꯗ꯭ꯔꯥ ꯆꯤꯡꯈꯣꯡ ꯂꯝꯗꯝꯗ ꯏꯁꯤꯡ ꯀꯪꯐꯥꯜ ꯇꯥꯏꯅꯕ ꯁꯤꯡꯉꯦꯜ ꯊꯝꯕꯥꯜ ꯑꯣꯏꯈꯔꯦ, ꯅꯤꯡꯊꯤꯖꯕ ꯈꯩꯔꯛꯂꯦ꯫ ꯁꯣꯝꯗ ꯅꯣꯡꯌꯥꯏ ꯃꯍꯥꯛꯅ ꯅꯨꯡꯊꯤꯜ ꯑꯣꯏꯔꯛꯂꯕꯗ ꯂꯦꯝꯂꯩ ꯆꯔꯥ ꯋꯥꯅꯕ ꯇꯥꯛꯂꯝꯕꯗꯨ ꯃꯆꯦꯝꯅ ꯊꯤꯔꯨꯕꯗ ꯐꯪꯗꯔꯦ꯫ ꯌꯥꯝꯅ ꯃꯨꯟꯅ ꯊꯤꯕꯗ ꯈꯣꯌꯨꯝ ꯃꯥꯅ ꯂꯣꯠꯄꯔꯥ ꯍꯥꯏꯕ ꯐꯥꯎꯕ ꯌꯥꯈꯔꯦ꯫ "ꯀꯔꯤꯅꯣ ꯂꯩꯇꯦꯗꯅ ꯏꯆꯦꯝ ꯅꯥꯛꯇ ꯆꯠꯂꯒꯦ, ꯀꯅꯥꯅꯁꯨ ꯎꯔꯔꯣꯏ, ꯂꯦꯝꯂꯩ ꯈꯔ ꯂꯧꯔꯨꯒꯦ꯫ ꯏꯟꯖꯤꯡꯕꯁꯨ ꯌꯦꯡꯂꯛꯀꯦ, ꯃꯖꯥꯏꯕꯦꯝꯃ ꯊꯣꯏꯕꯤꯈꯣꯏ ꯏꯟ ꯆꯤꯡꯒꯅꯤ ꯍꯥꯏꯕꯁꯤ ꯌꯦꯡꯕ ꯐꯅ ꯅꯨꯡꯉꯥꯏꯅꯤ" ꯍꯥꯏꯅ ꯈꯜꯂꯦ ꯈꯝꯕꯗꯣ꯫ ꯈꯣꯌꯨꯝ ꯃꯥꯕꯨ ꯆꯪꯈꯔꯦ, ꯆꯠꯂꯒꯦꯗ ꯍꯥꯏꯗꯨꯅ ꯈꯝꯕ ꯑꯗꯨꯝ ꯊꯣꯛꯂꯛꯂꯦ꯫ ꯊꯣꯡꯖꯤꯟ ꯍꯤꯊꯥꯡꯐꯝ ꯂꯣꯝꯗ ꯈꯨꯃꯟ ꯃꯗꯣꯟ ꯀꯨꯝꯂꯛꯂꯦ꯫ ꯈꯨꯃꯟ ꯃꯥꯅ ꯂꯥꯛꯄꯗ ꯀꯦꯒꯦ ꯃꯆꯥꯁꯤꯡꯅꯗꯤ ꯆꯠꯅꯗ꯭ꯔꯕ ꯀꯧꯕꯒꯤ ꯍꯤꯒꯤ ꯍꯤ ꯉꯥꯛ ꯉꯥꯏꯔꯝꯃꯦ꯫ ꯅꯧꯒ ꯍꯤꯒ ꯀꯣꯟꯅꯕ ꯍꯤ ꯑꯃꯈꯛ ꯇꯣꯡꯈꯔꯦ꯫ ꯍꯤ ꯑꯗꯨ ꯍꯣꯜꯂꯛꯂꯦ꯫ ꯅꯣꯡꯌꯥꯏ ꯃꯥꯒꯤ ꯍꯤ ꯑꯗꯨ ꯀꯔꯥꯡ ꯂꯥꯏꯐꯨꯝ ꯀꯧꯕꯔꯥ, ꯊꯃꯪꯈꯣꯡꯒꯤ ꯅꯣꯡꯆꯨꯞꯇ ꯂꯩꯕ ꯐꯨꯝꯖꯥꯎ ꯑꯗꯨꯗ ꯍꯤ ꯑꯗꯨ ꯏꯔꯦꯟ ꯊꯦꯡꯉꯨꯔꯦ꯫ ꯃꯥꯂꯪꯕꯅ ꯄꯨꯗꯨꯅ ꯍꯤ ꯑꯗꯨꯗ ꯌꯩꯁꯤꯜꯂꯦ꯫ ꯊꯣꯏꯕꯤꯒꯁꯨ ꯅꯛꯅꯔꯦ꯫ ꯊꯥꯡꯖꯤꯡ ꯀꯧꯕ ꯂꯥꯏꯗꯨꯅ ꯁꯦꯝꯕꯤꯕꯗꯤ ꯍꯤꯔꯝꯒꯨꯝ ꯍꯤ ꯑꯗꯨ ꯊꯦꯡꯉꯨꯕꯗ ꯇꯨꯕꯠ ꯂꯩꯔꯦ ꯍꯤꯔꯝ ꯑꯃ ꯊꯣꯏꯕꯤ ꯃꯥꯏꯀꯩ ꯑꯗꯣꯝꯗ꯫ ꯍꯤꯔꯝ ꯑꯗꯨꯒꯤ ꯏꯟꯗꯨꯅ ꯈꯝꯕ ꯑꯗꯨꯝ ꯍꯣꯜꯂꯛꯂꯦ꯫ ꯊꯣꯏꯕꯤ ꯃꯥꯏꯀꯩ ꯑꯗꯣꯝꯗ ꯍꯤꯅꯥꯎ ꯑꯗꯨ ꯊꯣꯛꯈꯔꯦ꯫ ꯊꯣꯏꯕꯤ ꯈꯝꯕ ꯎꯅꯔꯦ꯫ ꯍꯦꯟꯗꯣꯛꯂꯒꯦ ꯍꯥꯏꯗꯨꯅ ꯈꯨꯃꯝ ꯄꯥꯡꯒꯟ ꯊꯦꯛꯄ ꯃꯈꯩ ꯍꯣꯟꯗꯣꯔꯛꯂꯦ ꯍꯤ ꯑꯗꯨ꯫ ꯂꯣꯛꯇꯥꯛ ꯏꯊꯛ ꯄꯨꯔꯕ ꯃꯥꯂꯪ ꯈꯣꯡꯒꯥꯎ ꯀꯟꯕꯅ ꯄꯨꯁꯤꯜꯂꯛꯂꯦ ꯍꯤ ꯑꯗꯨ꯫ ꯈꯨꯃꯟ ꯍꯣꯟꯗꯣꯛꯆꯈꯤꯒꯦ ꯍꯣꯠꯅꯕꯗ ꯌꯥꯈꯤꯗ꯭ꯔꯦ꯫ ꯐꯩꯒꯥꯛ ꯑꯗꯨꯝ ꯇꯛꯁꯤꯟꯈ꯭ꯔꯦ꯫ ꯊꯥꯗꯣꯏꯃꯥꯅ ꯊꯥꯔꯤꯕ ꯏꯟꯒꯤ ꯃꯊꯛ ꯑꯗꯨꯗ ꯍꯪꯒꯦꯟ ꯃꯔꯤꯃꯛꯇꯕꯨ ꯅꯥꯟꯊꯣꯛꯎꯔꯦ ꯍꯤ ꯑꯗꯨꯅ꯫ ꯍꯪꯒꯦꯟ ꯄꯨꯝꯇꯦꯛ ꯇꯦꯛꯈꯔꯦ꯫ ꯊꯥꯗꯣꯏ ꯆꯦꯞ ꯆꯦꯞ ꯌꯦꯡꯂꯛꯏ꯫ "ꯍꯩꯃꯥ, ꯀꯔꯤꯅꯣ ꯁꯤꯗꯤ? ꯃꯤꯒꯤ ꯏꯟ ꯃꯊꯛꯇꯕꯣ?" ꯂꯝ ꯏꯔꯩ ꯂꯩꯇ꯭ꯔꯗꯧꯅ ꯍꯥꯏꯔꯛꯏ ꯃꯖꯥ ꯏꯕꯦꯝꯃ꯫ "ꯇꯤꯉꯛ ꯇꯤꯉꯛ ꯌꯦꯡꯂꯒ ꯌꯥꯗ꯭ꯔꯗꯅ ꯇꯧꯕꯅꯤ" ꯈꯨꯝꯃꯛꯏꯗꯣ ꯈꯝꯕꯅ꯫ ꯍꯤ ꯑꯗꯨꯒꯤ ꯍꯤꯅꯥꯎꯗꯣ ꯂꯩꯔꯥꯏꯗꯨꯗ ꯊꯦꯡꯖꯤꯜꯂꯦ꯫ "ꯊꯣꯏꯕꯤ ꯁꯦꯅꯨ, ꯍꯤꯁꯤꯐꯥꯎ ꯐꯅ ꯆꯥꯎꯔꯤ ꯂꯣꯛꯇꯥꯛꯅꯤ, ꯂꯝ ꯏꯔꯩ ꯂꯩꯇ꯭ꯔꯒꯨꯝ ꯇꯧꯒꯦ ꯍꯥꯏꯅ ꯇꯧ ꯃꯥꯜꯂꯦ, ꯄꯥꯡꯒꯟ ꯆꯥꯎꯏ" ꯍꯥꯏꯗꯨꯅ ꯍꯥꯏꯔꯕꯗ ꯁꯦꯅꯨꯅ ꯐꯥꯔꯦ ꯈꯝꯕꯒꯤ ꯍꯤꯗꯨ꯫ ꯈꯝꯕꯅ, "ꯃꯗꯨ ꯅꯠꯇꯦ ꯍꯥꯏꯖꯔꯤꯕ ꯑꯁꯤꯅꯤ, ꯊꯥꯗꯣꯏ, ꯊꯝꯕꯥꯜ ꯃꯥꯟꯕꯤꯅ ꯆꯤꯡꯈꯨꯕꯒꯤ ꯃꯆꯥꯅꯨꯄꯤ ꯊꯣꯏꯕꯤ ꯍꯥꯏꯔ ꯀꯩꯅꯣ, ꯇꯥꯕꯤꯔꯕꯔꯥ ꯃꯗꯨꯕꯣ?" ꯊꯣꯏꯕꯤ ꯃꯋꯥ ꯇꯥꯕꯗ ꯈꯝꯕ ꯑꯃꯨꯛ ꯈꯨꯝꯃꯛꯏ, "ꯍꯣꯏ, ꯇꯥꯖꯕꯗ ꯅꯠꯇꯦ, ꯁꯛ ꯐꯥꯎꯕ ꯃꯨꯟꯅ ꯈꯪꯏ꯫" ꯊꯣꯏꯕꯤꯅ, "ꯈꯪꯕꯤꯕꯣꯏꯔꯦ, ꯃꯣꯏꯔꯥꯡ ꯀꯅꯥ ꯑꯃꯠꯇꯁꯨ ꯀꯦꯒꯦ ꯂꯣꯛꯇꯥꯛ ꯑꯁꯤꯗ ꯉꯁꯤ ꯍꯥꯏꯕ ꯅꯨꯃꯤꯠꯇ ꯃꯣꯏꯔꯥꯡ ꯂꯩꯃꯔꯣꯟ ꯃꯌꯥꯝ ꯂꯦꯝꯂꯩ ꯇꯥꯟꯕ ꯃꯇꯝꯗ ꯅꯨꯄꯥ ꯀꯨꯝꯕ ꯌꯥꯗꯦꯗꯣ, ꯃꯄꯨ ꯁꯅꯥ ꯌꯥꯊꯪꯅ ꯂꯩꯀꯥꯏ ꯊꯨꯡꯅ ꯄꯥꯎꯖꯦꯟꯕ ꯇꯥꯕꯤꯍꯧꯗꯕꯔꯥ?" ꯈꯝꯕ, "ꯑꯩꯗꯤ ꯇꯥꯍꯧꯗ꯭ꯔꯦ꯫" ꯊꯣꯏꯕꯤꯅ, "ꯀꯔꯤꯅꯅꯣ?" ꯈꯝꯕꯅ, "ꯂꯩꯇ ꯂꯥꯏꯔꯗꯨꯅ ꯈꯔ ꯆꯠꯊꯣꯛꯏ꯫" ꯊꯣꯏꯕꯤ, "ꯀꯝꯗꯧꯕꯤꯒꯅꯤ?" ꯈꯝꯕ, "ꯑꯩꯅ ꯁꯦꯝꯖꯤꯟꯒꯅꯤ꯫" ꯊꯣꯏꯕꯤ, "ꯁꯦꯅꯨ ꯏꯇꯥꯗꯣ ꯀꯧꯔꯨ, ꯑꯩꯗꯤ ꯁꯥꯎꯅꯤꯡꯉꯤ꯫" ꯁꯦꯅꯨ ꯈꯝꯅꯨ ꯀꯧꯔꯨꯔꯦ꯫ ꯈꯝꯕ ꯃꯥꯕꯨ ꯎꯕꯗ ꯄꯥꯈꯠꯈꯔꯦ ꯈꯝꯅꯨꯗꯣ꯫ "ꯀꯝꯅꯣ ꯇꯧꯔꯤꯁꯤꯗꯤ? ꯏꯗꯨ ꯅꯤꯡꯊꯧ, ꯅꯍꯥꯛꯅ ꯀꯔꯤꯒꯤꯗꯃꯛ ꯂꯥꯛꯄꯒꯦ? ꯅꯨꯡꯁꯥ ꯊꯤꯔꯦ ꯃꯕꯨꯛꯇ꯫" ꯈꯝꯅꯨ ꯆꯤꯟꯗꯤ ꯊꯣꯛꯆꯗꯦ꯫ ꯈꯝꯅꯨ ꯎꯔꯛꯄꯗꯨꯗ ꯈꯝꯕ ꯅꯨꯡꯁꯥ ꯊꯤꯈꯔꯦ꯫ ꯃꯆꯦꯝꯗꯨꯅ ꯁꯥꯎꯔꯅꯤ ꯍꯥꯏꯕꯗꯨꯒꯤ ꯀꯤꯕꯅ꯫ ꯈꯝꯅꯨ ꯃꯥꯕꯨ ꯎꯕꯗ ꯃꯖꯥ ꯏꯕꯦꯝꯃ ꯊꯣꯏꯕꯤꯅ, "ꯏꯇꯥ, ꯑꯩꯗꯤ ꯀꯥꯟꯅꯗ꯭ꯔꯦ, ꯉꯥꯁꯨ ꯑꯃꯠꯇ ꯐꯥꯗ꯭ꯔꯦꯗꯣ, ꯍꯪꯒꯦꯟꯁꯨ ꯊꯨꯗꯣꯛꯄꯤꯔꯦ꯫ ꯅꯨꯡꯉꯥꯏꯇꯦ, ꯆꯠꯂꯒꯦ꯫ ꯉꯥ ꯐꯥꯗꯕꯁꯤꯅꯅꯦ ꯌꯥꯝꯅꯁꯨ ꯏꯀꯥꯏꯖꯔꯦ꯫ ꯅꯈꯣꯏ ꯃꯌꯥꯝ ꯆꯤꯡꯍꯧꯔꯣ, ꯑꯩꯗꯤ ꯌꯥꯝꯅ ꯁꯥꯎꯅꯤꯡꯉꯤ꯫" ꯁꯦꯅꯨ ꯌꯦꯡꯉꯗꯨꯅ, "ꯀꯩꯅꯣ ꯁꯦꯅꯨ, ꯄꯨꯜꯂꯨꯕ ꯅꯨꯄꯤꯅꯤ" ꯍꯥꯏꯗꯨꯅ ꯌꯥꯝꯅ ꯎꯁꯤꯠꯈꯤꯗꯔꯦ꯫ ꯁꯦꯅꯨ ꯄꯨꯟꯒꯦ ꯇꯧꯕꯗ ꯃꯖꯥ ꯏꯕꯦꯝꯃꯅ, "ꯅꯍꯥꯟ ꯂꯝꯖꯥ ꯈꯝꯅꯨ ꯃꯆꯦꯝꯗ ꯄꯤꯅꯈꯤꯕ ꯂꯤꯛꯇꯨꯅꯦ, ꯃꯆꯦꯝ ꯑꯗꯨꯒꯤ ꯏꯟꯅꯐꯤ ꯆꯔꯩꯗꯨꯒ ꯑꯅꯤꯗꯣ, ꯆꯔꯩꯗꯨꯅ ꯀꯣꯛꯇ ꯌꯦꯠ, ꯂꯤꯛ ꯑꯗꯨꯅ ꯉꯛꯇ ꯁꯤ, ꯈꯨꯃꯟ ꯃꯁꯥ ꯑꯗꯨ ꯄꯛꯏꯕꯗꯨ ꯎꯔꯛꯂꯦ꯫ ꯂꯤꯛ ꯆꯔꯩ ꯑꯅꯤꯗꯨ ꯃꯄꯨ ꯃꯅꯥꯏ ꯈꯪꯉꯛꯂꯦ꯫" ꯏꯕꯦꯝꯃꯅ ꯁꯦꯅꯨꯗ ꯃꯤꯠꯅ ꯏꯪꯒꯤꯠ ꯇꯧꯔꯛꯏ꯫ ꯊꯥꯗꯣꯏ ꯃꯤꯠꯅ ꯁꯦꯅꯨꯗ ꯃꯥꯅꯤ ꯃꯅꯥꯏ ꯑꯆꯥꯟꯕꯤ ꯈꯪꯅꯔꯕ ꯑꯗꯨꯗ ꯊꯣꯏꯕꯤ ꯃꯥꯅ ꯈꯝꯅꯨꯗ, "ꯃꯣꯏꯔꯥꯡ ꯆꯅꯨ ꯏꯇꯥꯔꯣꯏ, ꯃꯣꯏꯔꯥꯡ ꯏꯕꯨꯡ ꯉꯥꯏꯕꯁꯦ ꯈꯪꯕꯤꯕꯔꯥ ꯏꯇꯥꯕꯣ?" ꯍꯪꯕꯤꯔꯛꯂꯦ ꯈꯝꯅꯨꯗ꯫ "ꯅꯅꯥꯏ ꯈꯪꯗꯦ ꯏꯕꯦꯝꯃ," ꯂꯝꯖꯥ ꯃꯥꯅ ꯈꯨꯝꯂꯛꯂꯦ꯫ ꯊꯥꯗꯣꯏ ꯑꯃꯨꯛ ꯍꯟꯗꯨꯅ, "ꯂꯤꯛꯀꯤ ꯐꯤꯒꯤ ꯁꯛꯇꯤ ꯈꯪ ꯀꯦꯒꯦ ꯏꯇꯥ ꯂꯥꯏꯔꯕꯤ, ꯅꯍꯥꯟ ꯑꯩꯅ ꯄꯤꯈꯤꯕ ꯂꯤꯛꯀ ꯐꯤꯒ ꯑꯗꯨ ꯑꯅꯤꯗꯨꯕꯨ ꯂꯩꯔꯤꯕ꯭ꯔꯥ?" ꯍꯪꯕꯤꯔꯛꯂꯦ ꯈꯝꯅꯨꯗ꯫ ꯂꯝꯖꯥ ꯈꯝꯅꯨ ꯂꯥꯏꯔꯕꯤ, "ꯂꯩꯖꯩ ꯃꯖꯥ ꯏꯕꯦꯝꯃ, ꯋꯥꯔꯝ ꯑꯗꯨ ꯇꯥꯕꯗ ꯃꯥꯡꯍꯟꯕꯤꯒꯅꯨ ꯏꯇꯥꯔꯣꯏ," ꯍꯥꯏꯕꯤꯔꯛꯂꯦ꯫ ꯊꯥꯗꯣꯏꯅ, "ꯁꯦꯅꯨ ꯃꯥꯅ ꯈꯝꯕꯗꯣ ꯄꯨꯟꯕꯃꯛꯇꯤ ꯄꯨꯟꯖꯗꯦ, ꯄꯨꯜꯂꯒꯅꯤ ꯍꯥꯏꯗꯨꯅ ꯊꯧꯔꯤ ꯃꯇꯠ ꯑꯃ ꯄꯥꯏ, ꯏꯂꯥꯡ ꯂꯥꯡꯁꯤꯟꯅꯗꯨꯅ ꯈꯨꯃꯟ ꯅꯥꯛꯇ ꯍꯣꯠꯅꯔꯤ꯫ ꯇꯥꯟꯖꯥ ꯑꯁꯤꯗ ꯈꯝꯅꯨꯗꯣ ꯇꯧꯐꯝ ꯂꯥꯛꯐꯝ ꯈꯪꯗꯔꯦ꯫ ꯃꯖꯥ ꯏꯕꯦꯝꯃ ꯑꯃꯨꯛꯀ, ꯏꯇꯥ ꯅꯄꯣꯠ ꯂꯧꯔꯨꯔꯣ, ꯂꯩꯍꯧꯔꯒꯦꯔꯥ? ꯑꯗꯨꯁꯨ ꯐꯩ, ꯑꯩꯗꯤ ꯆꯠꯆꯔꯝꯂꯒꯦ, ꯀꯦꯒꯦ ꯆꯩꯔꯥꯞ ꯌꯧꯔꯒꯦ," ꯍꯥꯏꯗꯣꯔꯛꯂꯦ ꯊꯣꯏꯕꯤꯅ꯫ ꯈꯝꯅꯨ ꯀꯤꯈꯔꯗꯨꯅ ꯃꯤꯠꯇ ꯄꯤꯕꯨ ꯇꯥꯈꯔꯦ꯫ "ꯇꯧꯕꯤꯒꯅꯨ ꯏꯕꯦꯝꯃ, ꯃꯣꯏꯔꯥꯡ ꯅꯤꯄꯥ ꯑꯄꯪꯕ ꯄꯥꯡꯗꯕ ꯅꯅꯥꯏꯁꯦ, ꯅꯅꯥꯏ ꯑꯩꯒꯤ ꯏꯄ꯭ꯋꯥꯅꯤ꯫ ꯀꯦꯒꯦ ꯆꯩꯔꯥꯞ ꯌꯧꯗꯨꯅ ꯗꯟꯗꯤ ꯄꯤꯕ ꯍꯥꯏꯕꯁꯦ ꯇꯣꯜꯂꯕꯗꯤ ꯅꯅꯥꯏꯅꯤ, ꯉꯥꯛꯄꯤꯌꯨꯕ ꯏꯕꯦꯝꯃ ꯅꯨꯔꯥ ꯑꯁꯤ," ꯍꯥꯏꯗꯨꯅ ꯂꯥꯏꯔꯕꯤꯗꯤ ꯈꯝꯅꯨꯅ ꯊꯥꯗꯣꯏ ꯁꯅꯥꯆꯣꯔꯣꯟꯗ ꯈꯨꯔꯨꯝꯖꯔꯦ ꯀꯞꯇꯨꯅ꯫ "ꯍꯩꯃꯥ, ꯏꯇꯥ ꯏꯕꯦꯝꯃ, ꯑꯩꯗꯤ ꯀꯅꯥꯅ ꯈꯪꯒꯅꯤ? ꯏꯇꯥ ꯅꯧꯄꯥ ꯑꯣꯏꯔꯦꯀꯣ, ꯅꯨꯡꯁꯤꯗ ꯏꯄ꯭ꯋꯥꯗꯤ ꯌꯥꯝꯅ ꯐꯔꯦ ꯂꯥꯏꯔꯕꯤ꯫ ꯅꯆꯦ ꯏꯕꯨꯡꯉꯣ ꯁꯥꯎꯅꯨꯀꯣ꯫ ꯈꯪꯗꯦꯗꯅ ꯏꯆꯦꯝꯗꯤ ꯄꯉꯥꯡ ꯍꯦꯛ ꯉꯥꯡꯉꯨꯔꯦꯀꯣ," ꯍꯥꯏꯔꯗꯨꯅ ꯅꯣꯛꯂꯛꯂꯦ ꯊꯥꯗꯣꯏ ꯂꯩꯔꯥꯡ ꯃꯥꯟꯕꯤꯗꯣ꯫ ꯂꯥꯏꯔꯕꯗꯤ ꯈꯝꯅꯨꯅ, "ꯅꯅꯥꯏ ꯏꯄ꯭ꯋꯥ ꯑꯁꯤꯕꯨ ꯃꯣꯏꯔꯥꯡ ꯀꯅꯥꯒꯨꯝꯕꯅ ꯎꯔꯕꯗꯤ ꯏꯕꯦꯝꯃ ꯀꯦꯒꯦ ꯋꯥꯊꯣꯛ ꯑꯣꯏꯒꯅꯤ, ꯊꯥꯗꯣꯛꯄꯤꯈ꯭ꯔꯣ ꯅꯅꯥꯏꯕꯨ꯫ ꯍꯪꯒꯠꯆꯔꯦ ꯊꯣꯏꯕꯤꯗ, ꯀꯔꯤ ꯋꯥꯅꯣ ꯏꯇꯥꯔꯣꯏ? ꯀꯅꯥꯏ ꯃꯊꯧ ꯂꯩꯕꯒꯦ? ꯑꯩꯅ ꯏꯟꯖꯤꯡꯕꯗ ꯏꯄ꯭ꯋꯥ ꯇꯨꯡꯏꯟꯖꯕꯕꯨ ꯂꯩꯖꯁꯅꯨ ꯀꯩꯗꯧꯒꯦ? ꯂꯩꯌꯨ, ꯂꯩꯌꯨ ꯏꯕꯨꯡꯉꯣ, ꯆꯠꯂꯣ, ꯆꯠꯂꯣ ꯏꯇꯥꯁꯨ꯫ ꯈꯨꯃꯟ ꯃꯆꯦꯝ ꯆꯠꯈꯔꯦ꯫ ꯃꯥꯒꯤ ꯏꯟꯖꯤꯡꯐꯝꯗꯨꯗ ꯈꯝꯅꯨ ꯏꯟ ꯆꯤꯡꯈꯔꯦ꯫ ꯈꯝꯕ, ꯊꯣꯏꯕꯤ, ꯁꯦꯅꯨꯒ ꯑꯍꯨꯝ ꯑꯗꯨꯃ ꯂꯩꯍꯧꯔꯦ ꯊꯣꯏꯕꯤꯒꯤ ꯏꯟꯖꯤꯡꯐꯝꯗꯨꯗ꯫ ꯈꯨꯃꯟ ꯃꯕꯨ ꯑꯗꯨꯗ ꯅꯤꯡꯀꯣꯛ ꯅꯤꯡꯀꯣꯛ ꯅꯨꯡꯉꯥꯏꯇꯦ꯫ ꯏꯄ꯭ꯋꯥ, ꯏꯄ꯭ꯋꯥ ꯍꯥꯏꯕꯗꯣ ꯈꯝꯕ ꯃꯥꯅ ꯁꯥꯎꯅꯤꯡꯉꯤ꯫ ꯊꯥꯗꯣꯏ ꯃꯥꯅ ꯑꯃꯨꯛꯀ, ꯇꯥꯔꯤꯕꯔꯥ ꯏꯕꯨꯡꯉꯣ? ꯏꯆꯦꯝ ꯋꯥ ꯑꯃ ꯍꯥꯏꯒꯦ꯫ ꯋꯥꯐꯝ ꯑꯗꯨ ꯇꯥꯕꯗ ꯆꯍꯤ ꯑꯁꯦ ꯑꯩꯈꯣꯏꯕꯨ ꯐꯅ ꯌꯥꯝꯖꯔꯕꯅꯤ ꯍꯥꯏꯗꯣꯔꯛꯂꯦ ꯈꯝꯕꯅ꯫ ꯌꯥꯇꯣꯟꯅꯗꯤ ꯏꯔꯪ ꯂꯪ, ꯌꯥꯈꯣꯡꯅꯗꯤ ꯏꯃꯨ ꯃꯨ, ꯍꯥꯏꯐꯦꯠ ꯅꯣꯛꯊꯣꯔꯛꯄꯅ ꯄꯥꯈꯪ ꯂꯥꯡꯕꯨ ꯑꯣꯏꯔꯕꯤ ꯊꯥꯗꯣꯏ ꯃꯣꯃꯣꯟ ꯅꯣꯛꯇꯨꯅ, ꯀꯔꯤ ꯋꯥꯅꯣ ꯏꯕꯨꯡꯉꯣ? ꯏꯇꯥ, ꯏꯆꯦꯝ, ꯏꯕꯦꯝꯃ, ꯑꯩꯒ ꯏꯇꯥ ꯁꯥꯟꯅꯩꯗꯣ ꯆꯍꯤꯒꯤꯗꯤ ꯈꯪꯗꯔꯦ, ꯏꯆꯦꯝ ꯀꯧꯐꯝ ꯊꯣꯛꯏꯅꯦ꯫ ꯊꯣꯏꯕꯤ ꯋꯥꯗꯨ ꯇꯥꯕꯗ, ꯍꯣꯏ, ꯑꯗꯨ ꯑꯣꯏꯗꯨꯅꯁꯨ ꯏꯄ꯭ꯋꯥ ꯏꯄ꯭ꯋꯥ ꯍꯥꯏꯕꯗꯤ ꯑꯩꯗꯤ ꯍꯥꯏꯍꯟꯖꯅꯤꯡꯗꯦ, ꯈꯨꯝꯃꯛꯏꯗꯣ ꯈꯝꯕꯅ꯫ ꯊꯣꯏꯕꯤ, ꯃꯗꯨꯗꯤ ꯂꯥꯏꯔꯤꯅꯦ, ꯉꯁꯤ ꯏꯆꯦ ꯋꯥ ꯍꯥꯏꯒꯦ꯫ ꯏꯆꯦ, ꯏꯕꯦꯝꯃ, ꯏꯇꯥꯁꯦ ꯅꯨꯖꯥ ꯃꯗꯣꯝ ꯉꯥꯏꯕꯗ ꯌꯥꯝꯅ ꯋꯥꯔꯦ ꯈꯜꯂꯨꯗꯣ꯫ ꯌꯨꯝꯕꯥꯟꯅꯕ ꯇꯧꯔꯁꯤ, ꯀꯦꯒꯦ ꯃꯣꯏꯔꯥꯡ ꯂꯩꯄꯥꯛꯇ ꯄꯥꯈꯪ ꯄꯨꯛꯅꯤꯡ ꯇꯥꯕꯗꯣ ꯍꯥꯏꯌꯨꯕꯒꯕ ꯏꯆꯦꯝꯗ, ꯏꯄ꯭ꯋꯥꯒꯤꯗꯃꯛ ꯏꯆꯦꯝꯅ ꯍꯣꯠꯅꯖꯒꯦ ꯁꯣꯏꯗꯅ, ꯍꯪꯒꯣꯏꯕꯤꯅꯨ ꯏꯀꯥꯏꯅꯨ꯫ ꯈꯝꯕ ꯋꯥꯗꯨ ꯇꯥꯕꯗ, ꯑꯩꯕꯨ ꯍꯥꯏꯖꯧ ꯍꯥꯏꯔꯗꯤ ꯂꯩꯊꯣꯛꯄꯗꯤ ꯇꯧꯕꯤꯅꯨ, ꯍꯥꯏꯖꯒꯦꯅꯦ ꯉꯝꯒꯗ꯭ꯔꯥ? ꯊꯣꯏꯕꯤ, ꯀꯔꯤ ꯋꯥꯅꯣꯗ? ꯏꯄꯟ ꯅꯤꯡꯊꯧ ꯑꯣꯏꯔꯤꯗꯣ ꯀꯦꯒꯦ ꯃꯣꯏꯔꯥꯡ ꯂꯩꯄꯥꯛꯇ ꯏꯄ꯭ꯋꯥꯏꯗꯃꯛ ꯑꯩꯍꯥꯛꯅ ꯅꯤꯉꯣꯜ ꯑꯃ ꯊꯤꯕꯕꯨ ꯑꯄꯥꯝꯕꯗ ꯍꯥꯏꯌꯨ, ꯀꯔꯤ ꯉꯝꯒꯗꯒꯦ? ꯑꯄꯥꯝꯕꯗꯤ ꯀꯅꯥꯅꯣ? ꯊꯥꯗꯣꯏ ꯃꯋꯥ ꯇꯥꯕꯗ, ꯀꯦꯒꯦ ꯃꯣꯏꯔꯥꯡ ꯂꯩꯄꯥꯛꯇ ꯑꯇꯩ ꯑꯃ ꯄꯥꯝꯖꯗꯦ, ꯌꯥꯝꯅ ꯃꯨꯟꯅ ꯈꯟꯕꯤꯌꯨ, ꯉꯝꯕꯤꯔꯣꯏꯗꯕ ꯂꯩꯔꯕꯗꯤ ꯏꯀꯥꯏꯖꯩꯗ ꯍꯥꯏꯖꯔꯣꯏ꯫ ꯈꯝꯕꯩ ꯃꯋꯥ ꯇꯥꯕꯗ ꯊꯣꯏꯕꯤ ꯇꯅꯤꯛ ꯇꯅꯤꯛꯏ꯫ ꯊꯣꯏꯕꯤ, ꯍꯥꯏꯌꯨ ꯏꯕꯨꯡꯉꯣ, ꯀꯅꯥꯅꯣꯅꯦ ꯑꯗꯨꯕꯨ? ꯈꯝꯕ ꯃꯣꯃꯣꯟ ꯅꯣꯛꯇꯨꯅ, ꯑꯩꯅ ꯍꯥꯏꯔꯤ ꯃꯤꯗꯨꯗꯤ ꯁꯤꯗꯩꯁꯤꯅꯤ ꯍꯥꯏꯗꯨꯅ ꯂꯥꯏꯖ ꯏꯔꯣꯟ ꯅꯨꯡꯗꯨꯗ ꯈꯝꯕ ꯃꯈꯨꯠ ꯊꯤꯟꯗꯨꯅ ꯊꯥꯗꯣꯏ ꯃꯃꯤ ꯑꯗꯨꯗ ꯅꯤꯡꯊꯤꯖꯅ ꯇꯥꯔꯤꯕ ꯃꯤ ꯑꯗꯨꯗꯕꯨ ꯇꯥꯛꯂꯛꯂꯦ꯫ ꯍꯩꯃꯥ, ꯑꯗꯨ ꯑꯣꯏꯔꯦꯀꯣ ꯍꯥꯏꯔꯝꯂꯒ ꯊꯥꯗꯣꯏꯗꯣ ꯃꯤꯠꯁꯅꯥ ꯊꯝꯕꯥꯜ ꯃꯥꯟꯕꯤꯗ ꯇꯔꯪ ꯂꯥꯏꯖ ꯏꯍꯧꯔꯦ꯫ ꯇꯥꯕꯤꯌꯨꯀꯣ ꯏꯕꯨꯡꯉꯣ, ꯂꯣꯏꯗꯥꯡ ꯀꯨꯏꯔꯦ ꯑꯩ ꯑꯁꯦ ꯋꯥꯖꯔꯛꯂꯦ ꯅꯅꯥꯎꯗꯤ ꯄꯥꯝꯃꯨ ꯅꯪꯒꯤ ꯋꯥꯈꯜꯅ꯫ ꯊꯃꯣꯏ ꯑꯁꯤ ꯆꯥꯛꯈꯔꯦ, ꯃꯇꯝ ꯑꯣꯏꯔꯦ ꯀꯣꯛꯄꯤꯔꯣ ꯍꯥꯏꯔꯗꯨꯅ ꯊꯥꯗꯣꯏꯅ ꯈꯝꯕ ꯊꯣꯏꯕꯤ ꯑꯅꯤꯗ ꯀꯣꯔꯧ ꯅꯨꯃꯤꯠ ꯑꯗꯨꯗ ꯁꯥꯔꯤ ꯅꯥꯃꯨꯡ ꯁꯣꯟꯅꯔꯦ꯫ ꯁꯅꯥꯔꯤꯛ ꯃꯆꯨꯝ ꯊꯛꯅꯔꯦ꯫ ꯋꯥꯁꯛꯅꯕ ꯂꯣꯏꯔꯒ ꯍꯩꯕꯨ ꯂꯩꯕꯨ ꯑꯔꯩꯕ ꯄꯨꯊꯣꯛꯇꯨꯅ ꯆꯥꯅꯔꯦ꯫ ꯈꯝꯕ ꯊꯣꯏꯕꯤ ꯁꯦꯅꯨꯒ ꯉꯥꯏꯍꯥꯛ ꯋꯥꯔꯤ ꯁꯥꯟꯅꯔꯦ꯫ ꯗꯨꯗꯩ ꯈꯝꯕ ꯍꯟꯈꯔꯦ꯫ ꯀꯦꯒꯦ ꯂꯣꯛꯇꯥꯛ ꯂꯥꯟꯗꯨꯅ ꯃꯔꯥꯟꯌꯥꯏꯗ ꯊꯨꯡꯈꯔꯦ꯫ ꯅꯨꯡꯗꯥꯡ ꯋꯥꯏꯔꯝ ꯑꯣꯏꯔꯛꯄ ꯅꯨꯃꯤꯠ ꯆꯤꯡꯌꯥ ꯊꯥꯡꯕꯗ ꯃꯣꯏꯔꯥꯡ ꯂꯩꯃꯔꯣꯟ ꯃꯈꯩꯁꯨ ꯀꯦꯒꯦ ꯂꯣꯛꯇꯥꯛ ꯂꯥꯜꯂꯛꯂꯦ꯫ ꯅꯣꯛꯅ ꯈꯦꯅ ꯍꯔꯥꯎꯅ ꯃꯔꯥꯟꯌꯥꯏꯗ ꯊꯨꯡꯅꯔꯦ꯫ ꯁꯦꯅꯨ ꯃꯄꯨ ꯃꯅꯥꯏꯒ ꯈꯝꯅꯨ ꯀꯧꯕꯤ ꯑꯗꯨꯒ ꯆꯦꯡꯒꯩ ꯄꯟꯗꯣꯟ ꯌꯧꯔꯛꯂꯦ꯫ ꯃꯆꯥ ꯏꯕꯦꯝꯃ ꯊꯣꯏꯕꯤꯅ, "ꯇꯌꯨꯝ ꯁꯦꯅꯨ ꯑꯆꯥꯟꯕꯤ ꯏꯇꯥꯈꯣꯏꯗ ꯆꯪꯉꯨꯁꯤ" ꯍꯥꯏꯔꯗꯨꯅ ꯑꯍꯨꯝꯗꯣ ꯂꯥꯏꯔꯁꯪꯗ ꯆꯪꯂꯛꯂꯦ꯫ ꯊꯣꯏꯕꯤ ꯂꯥꯛꯑꯦ ꯇꯥꯕꯗ ꯈꯝꯕ ꯎꯔꯦ꯫ ꯃꯥꯡꯒꯣꯟꯗꯩ ꯆꯪꯁꯤꯜꯂꯛꯄ ꯑꯗꯨꯗ ꯍꯥꯟꯈ꯭ꯔꯗꯨꯅ ꯈꯝꯕꯗꯣ ꯆꯦꯟꯊꯣꯛꯄꯁꯨ ꯅꯪꯍꯧꯗ꯭ꯔꯦ꯫ ꯏꯃꯨꯡꯗ ꯑꯗꯨꯝ ꯂꯣꯠꯈꯔꯦ꯫ ꯅꯨꯔꯥ ꯑꯍꯨꯝ ꯂꯥꯛꯄꯗ ꯏꯃꯨꯡ ꯃꯅꯨꯡ ꯌꯧꯔꯛꯂꯦ꯫ ꯆꯨꯝꯅ ꯌꯦꯡꯕ ꯀꯥꯗꯨꯗ ꯀꯥ ꯈꯨꯗꯤꯡ ꯊꯤꯔꯛꯂꯦ꯫ ꯊꯣꯏꯕꯤ, "ꯏꯇꯥ ꯏꯕꯦꯝꯃ, ꯌꯨꯝꯁꯤꯗꯤ ꯆꯥꯎꯈ꯭ꯔꯦꯗ, ꯁꯤꯅ ꯏꯇꯥꯏ ꯐꯃꯨꯡꯂꯥ?" ꯍꯪꯁꯤꯟꯅꯔꯦ ꯈꯝꯅꯨꯗ꯫ ꯁꯅꯥ ꯃꯍꯤ ꯀꯥꯆꯤꯟꯗ ꯂꯥꯏꯒꯤ ꯈꯔꯥꯏ ꯃꯅꯨꯡꯗ ꯈꯝꯕ ꯏꯆꯥꯎ ꯆꯥꯎꯅꯕꯨ ꯂꯣꯠꯇꯨꯅꯗꯤ ꯂꯩꯔꯝꯂꯦ꯫ ꯈꯪꯉꯦ ꯊꯣꯏꯕꯤ ꯈꯝꯅꯨꯗ, "ꯏꯇꯥ ꯏꯕꯦꯝꯃ, ꯀꯔꯤꯅꯣ ꯁꯤꯗ ꯂꯩꯔꯤꯕ ꯂꯥꯏꯁꯤꯕꯣ?" "ꯈꯨꯃꯟ ꯄꯣꯛꯄꯅꯤ ꯏꯕꯦꯝꯃ," ꯈꯨꯝꯃꯤ ꯂꯝꯖꯥꯅ꯫ "ꯈꯨꯃꯟ ꯄꯣꯛꯄ ꯑꯁꯤꯕꯨ ꯃꯨꯔꯇꯤ ꯑꯣꯏꯅ ꯊꯣꯛꯄꯔꯥ?" ꯍꯪꯂꯛꯏꯗꯣ ꯊꯣꯏꯕꯤꯅ꯫ "ꯌꯥꯝꯅ ꯂꯨꯈ꯭ꯔꯕ ꯂꯥꯏꯅꯤ, ꯃꯨꯔꯇꯤ ꯑꯣꯏꯅꯤꯡꯉꯦ ꯑꯣꯏꯗꯣ, ꯃꯅꯤꯡ ꯇꯝꯕ ꯂꯥꯏꯅꯤꯗꯣ," ꯍꯥꯏꯖꯔꯛꯏ ꯈꯝꯅꯨꯅ꯫ "ꯈꯨꯃꯟ ꯄꯣꯛꯄ ꯑꯁꯤꯕꯨ ꯑꯩꯈꯣꯏ ꯌꯨꯝ ꯃꯣꯏꯔꯥꯡꯗꯤ ꯌꯥꯔꯣꯏꯗꯔꯥ ꯏꯇꯥꯔꯣꯏ? ꯑꯃꯨꯛꯇ ꯈꯣꯏꯔꯝꯖꯒꯦꯕ꯫" "ꯌꯥꯅꯤ, ꯀꯔꯤ ꯌꯥꯗꯅꯤ, ꯈꯣꯏꯔꯝꯕꯤꯌꯨ ꯏꯕꯦꯝꯃ꯫" "ꯍꯣꯏꯅꯦ ꯁꯦꯅꯨ ꯑꯆꯥꯝꯕꯤ, ꯈꯨꯃꯟ ꯄꯣꯛꯄ ꯈꯣꯏꯔꯝꯁꯤ, ꯍꯩꯔꯥꯡ ꯂꯩꯔꯥꯡ ꯑꯔꯩꯕ ꯄꯨꯔꯛꯎꯅꯦ, ꯇꯥꯔꯤꯕ꯭ꯔꯥ?" ꯊꯥꯗꯣꯏ ꯃꯋꯥ ꯇꯥꯕꯗ ꯃꯅꯥꯏ ꯁꯦꯅꯨ ꯑꯗꯨꯅ ꯍꯩꯔꯥꯡ ꯂꯩꯔꯥꯡ ꯈꯔꯅꯦ ꯀꯥꯆꯤꯟꯗꯨꯗ ꯊꯥꯔꯔꯦ꯫ ꯊꯣꯏꯕꯤ ꯃꯈꯨꯠ ꯂꯣꯟꯅꯔꯦ꯫ "ꯃꯅꯤꯡ ꯊꯣꯡꯁꯦ ꯍꯥꯡꯗꯣꯛꯎ" ꯍꯥꯏꯔꯝꯂꯒ ꯊꯣꯏꯕꯤꯅ ꯈꯨ ꯂꯩꯗ ꯇꯥꯗꯨꯅ ꯁꯦꯅꯨ ꯃꯄꯨ ꯃꯅꯥꯏꯅ ꯈꯨꯃꯟ ꯄꯣꯛꯄ ꯏꯕꯨꯡꯉꯣ, ꯄꯂꯦꯝ ꯄꯣꯛꯄ ꯂꯥꯏꯅꯤꯡꯊꯧ, ꯅꯤꯡꯕ ꯀꯧꯕ ꯅꯤꯡꯊꯧꯕ, ꯅꯅꯥꯏ ꯅꯤꯡꯕ ꯊꯨꯡꯖꯒꯦ, ꯊꯨꯡꯍꯟꯕꯤꯌꯨ ꯅꯍꯥꯛꯅ꯫ ꯋꯥꯇꯥ ꯑꯗꯨ ꯇꯥꯕꯗ ꯈꯝꯕ ꯅꯣꯛꯅꯤꯡꯃꯟꯈ꯭ꯔꯗꯨꯅ ꯈꯥꯡꯕ ꯂꯥꯛꯄ ꯉꯝꯗꯔꯦ꯫ ꯊꯣꯏꯕꯤ ꯃꯄꯨ ꯃꯅꯥꯏꯅ ꯈꯨꯔꯝꯃꯛꯄ ꯂꯨꯛꯊꯕ ꯃꯇꯝ ꯑꯗꯨ ꯌꯦꯡꯗꯨꯅ ꯆꯣꯡꯊꯣꯛꯇꯨꯅ ꯆꯦꯟꯈꯔꯦ ꯅꯣꯡꯌꯥꯏ ꯃꯅꯤꯡ ꯊꯣꯡꯂꯣꯝꯗ꯫ ꯁꯦꯅꯨ ꯇꯥꯜꯂꯨ ꯆꯦꯟꯈꯔꯦ ꯈꯨꯃꯟ ꯄꯣꯛꯄ ꯂꯥꯏ ꯑꯗꯣ ꯍꯥꯏꯔꯗꯨꯅ ꯊꯥꯗꯣꯏꯒ ꯃꯄꯨ ꯃꯅꯥꯏ ꯑꯅꯤꯅ ꯇꯥꯟꯅꯗꯨꯅ ꯐꯥꯔꯛꯂꯦ꯫ ꯃꯅꯤꯡ ꯁꯪꯇꯞ ꯃꯅꯨꯡꯗꯩ ꯈꯝꯕ ꯃꯈꯨꯠ ꯄꯥꯏꯗꯨꯅ ꯄꯨꯁꯤꯜꯂꯛꯂꯦ ꯁꯦꯅꯨꯅ꯫ ꯈꯝꯅꯨ ꯃꯥꯁꯨ ꯃꯅꯣꯛꯂꯦ, ꯑꯍꯨꯝ ꯑꯗꯨ ꯁꯤꯊꯔꯦ꯫ ꯈꯝꯕ ꯃꯥꯁꯨ ꯅꯣꯛꯅꯤꯡꯕ ꯈꯥꯡꯕ ꯂꯥꯛꯄ ꯉꯝꯗꯔꯦ꯫ ꯆꯤꯟꯕꯨ ꯐꯤꯅ ꯈꯨꯝꯗꯨꯅ ꯈꯨꯃꯟ ꯃꯥꯁꯨ ꯅꯣꯛꯈꯔꯦ꯫ ꯊꯣꯏꯕꯤ ꯈꯝꯅꯨ ꯌꯦꯡꯗꯨꯅ, "ꯏꯇꯥ ꯀꯔꯤ ꯃꯇꯧꯅꯣ ꯉꯁꯤ ꯇꯧꯔꯤꯕꯁꯤꯕꯨ? ꯈꯝꯅꯨ ꯀꯅꯥꯅ ꯈꯪꯒꯅꯤ? ꯍꯧꯖꯤꯛꯇ ꯂꯥꯛꯃꯤꯟꯅꯔꯤ ꯏꯄꯨ ꯏꯅꯥꯏ ꯈꯣꯏꯅꯤ ꯑꯝꯍꯥꯅꯤ꯫ ꯑꯩꯗꯤ ꯂꯩꯇꯕꯣꯏ ꯅꯤꯡꯉꯤ, ꯏꯀꯥꯏꯗꯨꯅ ꯇꯧꯔꯤꯅꯤ꯫" ꯈꯨꯃꯟ ꯃꯥꯗꯤ ꯇꯨꯃꯤꯟꯅ ꯈꯧꯕꯣꯡ ꯀꯥꯗ ꯆꯪꯈꯔꯦ꯫ ꯅꯨꯔꯥ ꯑꯣꯏꯕ ꯑꯍꯨꯝꯗꯣ ꯋꯥꯗꯤ ꯏꯉꯥꯡ ꯉꯥꯡꯅꯗꯦ꯫ ꯅꯤꯡꯊꯧ ꯃꯆꯥ ꯊꯥꯗꯣꯏꯅ ꯈꯨꯃꯟ ꯃꯇꯧ ꯇꯝꯃꯛꯏ꯫ ꯅꯨꯔꯥ ꯂꯝꯊꯥꯡ ꯑꯗꯨꯅ ꯐꯤꯔꯨꯛ ꯑꯃꯨꯛ ꯈꯨꯝꯖꯤꯜꯂꯤ꯫ ꯁꯦꯅꯨꯏ ꯂꯝꯊꯥꯡ ꯑꯗꯨꯅ ꯀꯣꯌꯦꯠ ꯑꯃꯨꯛ ꯌꯦꯠꯁꯤꯜꯂꯤ꯫ ꯁꯦꯅꯨ ꯃꯈꯨꯠ ꯄꯥꯏꯗꯨꯅ ꯃꯅꯥꯛꯇ ꯍꯦꯛ ꯆꯤꯡꯁꯤꯜꯂꯤ꯫ ꯈꯨꯔꯝꯍꯜꯂꯤ ꯅꯝꯗꯨꯅ ꯑꯃꯨꯛ ꯍꯧꯅ ꯍꯦꯛ ꯅꯣꯛꯏ, ꯑꯃꯨꯛ ꯇꯨꯃꯤꯟꯅ ꯍꯦꯛ ꯂꯩꯈꯤ꯫ ꯈꯝꯕꯩ ꯃꯇꯧ ꯍꯦꯛ ꯇꯝꯃꯤ, ꯑꯃꯨꯛ ꯍꯧꯅ ꯑꯃꯨꯛ ꯅꯣꯛꯏ꯫ ꯅꯣꯛꯄ ꯃꯈꯩ ꯅꯣꯛꯂꯒ ꯑꯁ꯭ꯋꯥꯏꯗ ꯅꯣꯛꯄꯅꯤ꯫ ꯈꯨꯃꯟ ꯃꯥꯁꯨ ꯈꯜꯂꯛꯏ꯫ ꯇꯨꯃꯤꯟꯅ ꯍꯦꯛ ꯂꯩ, ꯍꯦꯛ ꯅꯣꯛ꯫ ꯀꯨꯏꯁꯤꯜꯂꯛꯂꯦ ꯃꯇꯝꯗꯨ꯫ ꯑꯍꯨꯝꯁꯤꯕꯨ ꯅꯣꯛꯃꯜꯂꯤ, ꯀꯩꯗꯧꯔꯅꯣ ꯍꯥꯏꯗꯨꯅ ꯊꯧꯕꯣꯝ ꯀꯥꯗꯒꯤ ꯈꯝꯕꯅ ꯆꯦꯞꯊꯗꯨꯅ ꯌꯦꯡꯕꯕꯨ ꯃꯖꯥ ꯏꯕꯦꯝꯃ ꯊꯣꯏꯕꯤꯅ ꯃꯥꯒꯤ ꯃꯇꯧ ꯇꯝꯃꯝꯃꯦ꯫ ꯈꯝꯕ ꯃꯥꯅ ꯂꯣꯠꯂꯨꯕ, ꯃꯥꯅ ꯍꯧꯅ ꯆꯦꯜꯂꯨꯕ, ꯃꯄꯨ ꯃꯅꯥꯏꯅ ꯐꯥꯔꯛꯄ, ꯊꯧꯕꯣꯝ ꯀꯥꯗ ꯆꯪꯈꯤꯕ, ꯈꯨꯃꯟ ꯃꯥꯕꯨ ꯎꯒꯅꯤ ꯇꯥꯈꯤꯅꯤ ꯍꯥꯏꯕꯒꯤ ꯏꯀꯥꯏꯕꯒꯨꯝ ꯍꯪꯒꯣꯏꯕꯒꯨꯝ ꯈꯝꯅꯨ ꯁꯦꯅꯨ ꯑꯅꯤꯅ ꯑꯣꯏꯔꯗꯨꯅ ꯚꯥꯕꯣꯛꯄꯨ ꯇꯧꯔꯝꯃꯤꯕ ꯂꯤꯂꯥꯗꯣ ꯎꯔꯨꯔꯦꯗꯣ ꯈꯨꯃꯟꯅ꯫ ꯅꯣꯡꯌꯥꯏ ꯃꯥꯒꯤ ꯃꯃꯤꯠꯇꯣ ꯅꯨꯡꯁꯤꯔꯕꯤ ꯃꯤꯠꯇꯨꯅ ꯎꯈ꯭ꯔꯗꯔꯥ ꯍꯥꯏꯗꯨꯅ ꯄꯥꯈꯪ ꯂꯩꯕ ꯂꯝꯗꯝꯗ ꯍꯥꯏꯐꯦꯠꯇꯛꯁꯨ ꯌꯦꯡꯕꯒꯨꯝ ꯇꯧ ꯊꯥꯗꯣꯏ ꯃꯇꯧ ꯑꯗꯨ ꯈꯝꯕ ꯃꯥꯅ ꯎꯔꯛꯏ꯫ ꯈꯜꯂꯤ ꯈꯨꯃꯟ ꯃꯍꯥꯛꯅ, "ꯉꯥꯎꯈꯔꯦꯗ ꯃꯁꯤꯗꯤ꯫ ꯈꯨꯃꯟ ꯎꯔꯦ ꯍꯥꯏꯕꯁꯦ ꯌꯦꯡꯉꯤ ꯍꯥꯏꯕ ꯚꯥꯞꯇꯨꯁꯨ ꯊꯥꯗꯣꯏ ꯃꯥꯗꯤ ꯇꯧꯔꯨꯗꯦ, ꯑꯗꯨꯝ ꯐꯥꯒꯤ ꯃꯇꯧꯔꯤ꯫ ꯀꯦꯒꯦꯗꯕꯨ ꯇꯥꯡꯂꯕꯤ, ꯈꯨꯠꯅ ꯈꯟꯕ ꯂꯩꯒꯨꯝꯕꯤ, ꯁꯛꯅꯗꯧꯔꯦ ꯐꯖꯔꯦ, ꯔꯥꯁꯤꯅꯒ ꯂꯩꯕꯅꯦ, ꯂꯥꯏꯒꯤ ꯃꯆꯥ ꯑꯣꯏꯔꯕꯤ, ꯆꯝꯗꯔꯕꯤ ꯃꯄꯣꯛꯅꯦ, ꯅꯨꯡꯁꯤꯔꯕꯤ ꯁꯛꯇꯨꯅ ꯅꯨꯡꯁꯤꯔꯕ ꯃꯧꯄ꯭ꯋꯥ꯫" ꯈꯨꯃꯟ ꯃꯥꯒꯤ ꯃꯇꯧꯕꯨ ꯇꯝꯖꯗꯨꯅ ꯍꯔꯥꯎꯅ ꯇꯝꯃꯤꯕꯅꯁꯨ ꯋꯥꯠꯇꯦ, ꯊꯣꯛꯈꯤꯕꯅꯁꯨ ꯍꯦꯟꯗꯦ꯫ ꯈꯝꯅꯨ ꯀꯧꯕꯤ ꯃꯍꯥꯛꯅ ꯍꯥꯟꯅ ꯅꯨꯡꯁꯤꯖꯕꯅꯦ, ꯐꯥꯒꯤ ꯇꯧꯕ ꯑꯗꯨꯗ ꯄꯦꯟꯖꯈꯤꯕ ꯅꯨꯡꯁꯤꯕ ꯂꯝꯖꯥꯎ ꯑꯣꯏꯕꯤ ꯈꯝꯅꯨꯗꯣ ꯂꯥꯏꯕꯛ ꯊꯤꯕꯤ ꯃꯄꯣꯛꯇ ꯊꯣꯏꯕꯤ ꯃꯇꯧ ꯎꯕꯗ ꯄꯨꯡꯀꯥꯎ ꯑꯣꯏꯅ ꯀꯥꯎꯈꯔꯦ꯫ ꯊꯥꯗꯣꯏ ꯀꯧꯕꯤ ꯏꯕꯦꯝꯃ, ꯉꯁꯤ ꯅꯨꯃꯤꯠ ꯑꯁꯤꯗ ꯁꯅꯥ ꯈꯣꯡꯅꯦꯠꯅꯔꯕ ꯃꯄꯥꯏ ꯁꯪꯒꯥꯏ ꯑꯗꯨꯕꯨ ꯀꯩꯗꯧꯅꯅꯤ ꯃꯉꯣꯟꯗ? ꯊꯣꯏꯕꯤ ꯄꯨꯡꯀꯥꯎ ꯀꯥꯎꯈꯔꯦ꯫ ꯃꯇꯝ ꯀꯨꯏꯅ ꯁꯦꯝꯗ꯭ꯔꯕ ꯄꯨꯔꯦꯟꯕꯒꯤ ꯃꯔꯥꯟꯌꯥꯏ, ꯇꯤꯟꯊ꯭ꯔꯣꯛ ꯂꯩꯆꯥꯛ ꯀꯥꯔꯕ ꯂꯥꯏꯔ ꯈꯥꯡꯄꯣꯛꯁꯪꯗꯨꯕꯨ ꯍꯩꯅꯥ ꯂꯩꯅꯥ ꯊꯜꯂꯕ ꯁꯤꯗ ꯅꯥꯗ ꯄꯨꯡꯑꯣꯏꯕ ꯁꯔꯒ ꯍꯥꯏꯕ ꯗꯨꯠꯇꯨꯒꯤ ꯁꯔꯨꯛ 100 ꯍꯦꯟꯈꯔꯦ꯫ ꯈꯝꯕ ꯃꯥꯁꯨ ꯑꯗꯨ ꯃꯉꯥꯏ ꯂꯥꯏꯔ ꯃꯄꯣꯛ ꯀꯥꯎꯈꯔꯦ꯫ ꯔꯥꯁꯤ ꯂꯩꯕ ꯃꯤꯁꯤꯡꯅ ꯃꯤꯒꯤ ꯃꯇꯧ ꯇꯝꯕꯗ ꯐꯖꯕꯒꯦ ꯀꯌꯥꯃꯨꯛ, ꯃꯗꯨ ꯃꯤ ꯃꯥꯗꯤ ꯈꯪꯖꯗꯦ꯫ ꯈꯪꯉꯤ ꯚꯥꯕꯣꯛ ꯑꯗꯨꯅ ꯃꯤ ꯃꯥꯒꯤ ꯃꯒꯨꯟꯗꯨꯕꯨ꯫ ꯁꯨꯝꯕ ꯐꯥꯒꯤ ꯃꯇꯥꯁꯦ ꯑꯃꯨꯛꯇꯒ ꯎꯖꯗ ꯏꯇꯥꯎ ꯇꯥꯎꯔꯦ ꯈꯝꯕꯗꯣ ꯀꯨꯝꯍꯩ ꯑꯗꯨ ꯎꯕꯗ꯫ ꯉꯁꯤ ꯐꯥꯒꯤ ꯑꯁꯤꯗꯤ ꯃꯥꯟꯈ꯭ꯔꯗꯨꯅ ꯊꯣꯏꯕꯤꯗꯣ ꯚꯥꯕꯣꯛꯅꯁꯨ ꯈꯥꯝꯗꯔꯦ ꯅꯨꯡꯉꯥꯏꯔꯕ ꯀꯨꯝꯍꯩꯗꯨ꯫ ꯊꯦꯡꯉꯦ ꯉꯜꯂꯤ ꯍꯥꯏꯕꯗꯨ ꯄꯨꯡꯀꯥꯎ ꯑꯣꯏꯅ ꯀꯥꯎꯈꯔꯦ꯫ ꯅꯣꯛꯄ ꯃꯈꯩ ꯅꯣꯛꯂꯒ ꯅꯨꯡꯁꯤꯅꯔꯦ ꯃꯇꯝꯗꯣ, ꯅꯤꯡꯁꯤꯡꯅꯔꯦ ꯃꯇꯝꯗꯣ꯫ ꯂꯥꯏꯔꯕꯤꯗꯤ ꯈꯝꯅꯨꯅ ꯅꯣꯛꯑꯗꯅ, "ꯏꯕꯦꯝꯃ, ꯅꯨꯃꯤꯠ ꯌꯥꯝꯅ ꯊꯦꯡꯈꯔꯦ" ꯍꯥꯏꯔꯕꯗ ꯅꯣꯛꯂꯛꯏ꯫ ꯅꯤꯡꯁꯤꯡ ꯅꯤꯡꯁꯤꯡ ꯅꯣꯛꯄꯅ ꯅꯣꯛꯄꯩ ꯂꯣꯏꯕ ꯅꯥꯏꯗꯔꯦ꯫ ꯅꯨꯃꯤꯠ ꯊꯦꯡꯉꯤ ꯍꯥꯏꯕꯗꯣ ꯊꯥꯗꯣꯏ ꯇꯥꯗꯦ ꯊꯑꯣꯏꯅ꯫ ꯃꯃꯥꯏ ꯃꯃꯥꯏ ꯂꯩꯊꯣꯛꯅꯩ, ꯍꯦꯛꯇ ꯅꯣꯛꯅꯩ ꯌꯦꯡꯕꯒ ꯑꯁꯨꯝ ꯂꯩꯔꯛꯄꯁꯤꯅ ꯀꯣꯔꯧ ꯅꯥꯔꯜ ꯆꯟꯈꯔꯦ꯫ ꯂꯥꯏꯔꯕꯤꯗꯤ ꯈꯝꯅꯨꯗꯣ, "ꯀꯩꯅꯣꯅꯦ, ꯇꯣꯛꯑꯁꯤꯕ, ꯌꯦꯡꯉꯨ, ꯌꯥꯝꯅ ꯊꯦꯡꯈꯔꯦ"꯫ ꯑꯁꯤ ꯍꯥꯏꯕꯒꯤꯁꯨ ꯃꯅꯣꯛꯏ, ꯊꯦꯡꯈ꯭ꯔꯦ ꯍꯥꯏꯕ ꯑꯗꯨꯃꯛꯅ ꯑꯆꯨꯝꯕꯃꯛ ꯊꯦꯡꯈꯔꯦ꯫ ꯃꯣꯏꯔꯥꯡ ꯀꯩꯊꯦꯜ ꯂꯝꯕꯤꯗꯣ ꯃꯤꯆꯤꯛ ꯃꯤꯔꯥꯎꯈꯣꯟ ꯇꯥꯗꯔꯦ꯫ ꯁꯦꯅꯨ ꯇꯥꯟꯖꯥ ꯈꯪꯕꯤꯅ, "ꯊꯦꯡꯈ꯭ꯔꯦ, ꯊꯦꯡꯈ꯭ꯔꯦ ꯏꯕꯦꯝꯃ"꯫ ꯊꯣꯏꯕꯤ ꯊꯤꯛ ꯊꯤꯛ ꯅꯣꯛꯇꯨꯅ, "ꯊꯦꯡꯈ꯭ꯔꯕꯁꯨ ꯁꯦꯅꯨ ꯆꯠꯅꯅꯕ ꯇꯧꯔꯁꯤ" ꯍꯥꯏꯗꯨꯅ ꯊꯣꯛꯎꯔꯦ꯫ ꯆꯦꯟꯁꯤꯜꯂꯛꯂꯦ, ꯀꯤꯖꯔꯦ, ꯌꯥꯝꯅ ꯃꯝꯈ꯭ꯔꯦ ꯍꯥꯏꯔꯔꯦ꯫ ꯈꯝꯕ ꯃꯥꯗꯤ ꯇꯥꯗꯅ ꯍꯥꯏꯔꯦ꯫ ꯂꯣꯜꯂꯞ ꯊꯣꯏꯕꯤꯅ, "ꯏꯇꯥ ꯏꯕꯦꯝꯃ, ꯉꯥꯏꯍꯥꯛꯇ ꯊꯤꯜꯍꯟꯕꯤꯌꯨ, ꯀꯩꯗꯧꯒꯦ?" ꯇꯉꯥꯏ ꯐꯗ ꯑꯣꯏꯕꯅ ꯈꯝꯅꯨ ꯈꯝꯕ ꯌꯦꯡꯗꯨꯅ, "ꯏꯗꯨ ꯅꯤꯡꯊꯧ ꯇꯥꯕ꯭ꯔꯥ? ꯂꯦꯞꯄꯨꯒꯕ ꯉꯥꯏꯍꯥꯛꯇ, ꯊꯦꯡꯗꯣꯛꯈꯔꯦ ꯏꯕꯨꯡꯉꯣ"꯫ ꯑꯁꯤ ꯍꯥꯏꯔꯒ ꯃꯅꯣꯛꯏ꯫ ꯉꯁꯥꯏ ꯐꯥꯒꯤꯗꯨꯗꯁꯨ ꯂꯩꯔꯦ ꯅꯤꯡꯁꯤꯡꯗꯨꯅꯇ꯫ ꯅꯨꯔꯥ ꯑꯣꯏꯕꯤ ꯑꯍꯨꯝꯗꯣ ꯅꯣꯛꯄ ꯈꯥꯡꯕꯃꯛꯇꯗ ꯋꯥꯔꯦ, ꯊꯕꯦꯠ ꯊꯕꯦꯠ ꯍꯣꯜꯂꯦ ꯃꯆꯦꯝ ꯌꯥꯊꯪ ꯐꯪꯕꯗ꯫ ꯁꯪꯇꯞꯇꯒꯤ ꯂꯧꯔꯨꯔꯦ ꯁꯤꯡꯗꯨ ꯈꯨꯗꯥꯞ ꯑꯃꯈꯛ, ꯄ꯭ꯔꯣꯛ ꯄ꯭ꯔꯣꯛ ꯊꯦꯛꯇꯨꯅ ꯁꯤꯡ ꯑꯗꯨ ꯆꯥꯈ꯭ꯔꯦ ꯃꯩ ꯆꯝꯗꯨꯅ꯫ ꯆꯠꯇꯨꯝ ꯆꯠꯈ꯭ꯔꯦ, ꯀꯔꯝꯅꯣ ꯊꯤꯟꯕꯤꯈ꯭ꯔꯕ ꯍꯥꯏꯔꯒ ꯊꯥꯗꯣꯏ ꯑꯁꯤ ꯍꯥꯏꯔꯒ ꯗꯨꯁꯨ ꯄꯪꯅꯣꯛ ꯃꯅꯣꯛꯏ꯫ ꯉꯥꯡꯉꯣꯏꯗꯕꯅꯤ, ꯂꯦꯡꯍꯧꯔꯣ ꯍꯥꯏꯗꯣꯔꯛꯂꯦ꯫ ꯈꯝꯅꯨꯅ, "ꯑꯗꯨꯗꯤ ꯏꯇꯥ ꯆꯠꯂꯒꯦ, ꯐꯅꯤ ꯂꯦꯡꯉꯣ ꯏꯕꯦꯝꯃ꯫" ꯁꯨꯝꯅ ꯃꯆꯥ ꯏꯕꯦꯝꯃ ꯁꯦꯟꯅꯨ ꯃꯄꯨ ꯃꯅꯥꯏꯗꯣ ꯈꯝꯕꯩ ꯃꯇꯨꯡ ꯏꯜꯂꯛꯂꯦ꯫ ꯈꯔ ꯆꯠꯂ ꯃꯇꯝꯗ, "ꯑꯩꯈꯣꯏ ꯃꯥꯡ ꯊꯥꯖꯒꯦꯕ" ꯍꯥꯏꯔꯝꯂꯒ ꯑꯅꯤꯗꯣ ꯆꯦꯡꯒꯩ ꯄꯟꯗꯣꯟꯗꯒꯤꯗꯤ ꯅꯨꯔꯥꯁꯤꯡꯅ ꯃꯥꯡ ꯊꯥꯔꯦ꯫ ꯈꯨꯃꯟ ꯃꯥꯅ, "ꯐꯔꯦꯗ, ꯀꯤꯈ꯭ꯔꯦ, ꯃꯥꯡꯗ ꯂꯦꯡꯕꯤꯌꯨ, ꯍꯣꯔꯦꯟ ꯇꯨꯡꯗ ꯂꯦꯡꯉꯒ ꯏꯇꯧ ꯇꯝꯕꯤꯔꯛꯇꯨꯅ ꯊꯣꯏꯕꯤ ꯍꯩꯃꯥ" ꯍꯥꯏꯔꯒ ꯁꯦꯟꯅꯨ ꯉꯛꯇ ꯀꯣꯜꯂꯨꯔꯦ꯫ ꯊꯥꯗꯣꯏ ꯋꯥꯀ ꯉꯥꯡꯈꯤꯗ꯭ꯔꯦ꯫ ꯁꯦꯟꯅꯨ ꯃꯥꯁꯨ ꯉꯥꯡꯖꯗꯔꯦ꯫ ꯃꯄꯨ ꯃꯅꯥꯏ ꯑꯅꯤꯗꯣ ꯎꯈ꯭ꯔ ꯃꯥꯜꯂꯦ ꯍꯥꯏꯗꯨꯅ ꯁꯤꯛꯅꯩ ꯅꯨꯔꯥ ꯈꯨꯖꯤꯟꯅ ꯏꯀꯥꯏꯖꯔꯦ ꯊꯥꯗꯣꯏꯗꯣ꯫ ꯆꯦꯡꯒꯩ ꯄꯟꯗꯣꯟ ꯌꯧꯕꯗ ꯈꯨꯃꯟ ꯄꯥꯏꯕ ꯃꯩꯔꯥꯗꯣ ꯅꯣꯡꯂꯩ ꯅꯨꯡꯁꯤꯠ ꯑꯃꯅ ꯂꯩꯁꯤꯟꯗꯨꯅ ꯃꯨꯊꯠꯂꯦ꯫ ꯃꯥꯏꯗ ꯏꯇꯥ ꯀꯝꯗꯧꯅꯤ ꯍꯥꯏꯖꯕ ꯁꯥꯏ ꯊꯥꯗꯣꯏꯗꯣ꯫ ꯁꯦꯟꯅꯨ, "ꯀꯩꯗꯧꯉꯩ ꯀꯩꯅꯣ ꯏꯕꯨꯡꯉꯣ, ꯃꯤꯆꯤꯟ ꯃꯤꯔꯥꯎ ꯍꯧꯅ ꯇꯧꯕ꯭ꯔꯥ?" ꯊꯥꯗꯣꯏ, "ꯃꯤꯆꯥꯎ ꯀꯩꯗꯧꯕ?" ꯍꯪꯂꯦ ꯁꯦꯟꯅꯨ ꯃꯅꯥꯏꯗ꯫ "ꯃꯤꯆꯥꯎ ꯁꯟꯖꯥꯎ ꯑꯝꯍꯥꯅꯤ, ꯉꯝ ꯑꯣꯟ ꯏꯊꯨꯡ ꯊꯨꯡꯗ ꯅꯨꯄꯤ ꯑꯉꯥꯡ ꯊꯤꯜꯂꯒ ꯍꯧꯅꯩ, ꯈꯔ ꯆꯦꯛꯁꯤꯟꯕ ꯀꯝꯗꯧꯒꯕ ꯍꯧꯖꯤꯛꯅꯦ?" ꯊꯣꯏꯕꯤ ꯃꯗꯨ ꯇꯥꯕꯗ ꯁꯛꯊꯤꯕꯤꯒ ꯂꯣꯏꯅꯅ ꯑꯆꯠ ꯑꯋꯣꯛ ꯎꯔꯒ ꯅꯣꯛꯈꯤꯒꯅꯤ꯫ ꯑꯗꯨꯅ ꯏꯀꯥꯏꯗꯨꯅ ꯇꯧꯕꯅꯤ꯫ "ꯐꯔꯦ, ꯁꯤꯗ ꯀꯩꯗꯧꯒꯦ?" ꯊꯣꯏꯕꯤ ꯃꯥꯅ ꯈꯨꯝꯃꯛꯏ꯫ ꯁꯨꯝꯅ ꯐꯥꯒꯤ ꯇꯧꯅꯔꯦ꯫ ꯈꯔ ꯆꯠꯂꯦ, ꯅꯛꯂꯛꯂꯦ ꯑꯔꯥꯝ ꯇꯝꯄꯥꯛ ꯌꯨꯝꯗꯁꯨ꯫ ꯈꯨꯃꯟꯁꯤꯕꯨ ꯄꯨꯔꯁꯤ꯫ ꯊꯣꯏꯕꯤ ꯃꯄꯨ ꯃꯅꯥꯏꯗꯣ ꯇꯥꯟꯅꯔꯛꯂꯦ ꯂꯝꯈꯥꯡꯗ꯫ ꯈꯝꯕ, "ꯀꯤꯔꯕꯣꯏꯗꯔ? ꯑꯩꯗꯤ ꯂꯩꯖꯍꯧꯔꯒꯦ" ꯍꯥꯏ꯫ ꯊꯣꯏꯕꯤꯅ ꯈꯨꯝꯃꯤ, "ꯍꯩꯃꯥ ꯁꯦꯟꯅꯨ ꯑꯆꯥꯟꯕꯤ, ꯉꯝꯃꯣꯏ, ꯑꯩꯗꯤ ꯉꯝꯖꯔꯣꯏ, ꯂꯝꯖꯥꯎꯁꯤꯗꯤ ꯈꯔ ꯐꯩ꯫ ꯑꯩꯅ ꯀꯤꯖꯕꯗꯤꯅꯦ ꯑꯩꯈꯣꯏ ꯍꯣꯖꯪ ꯃꯅꯥꯛꯀꯤ ꯕꯣꯀꯨꯜ ꯃꯈꯣꯡ ꯑꯁꯤꯅꯤ꯫ ꯁꯦꯟꯅꯨ, ꯑꯩꯗꯤ ꯍꯜꯂꯅꯤ꯫" ꯁꯦꯟꯅꯨꯅ, "ꯆꯨꯝꯃꯤ ꯏꯕꯦꯝꯃ, ꯕꯣꯀꯨꯜ ꯃꯈꯣꯡꯗꯨꯗꯒꯤ ꯄꯨꯈ꯭ꯔꯤ ꯃꯄꯥꯟ ꯑꯁꯤꯗ ꯑꯃꯨꯛ ꯍꯦꯟꯅ ꯀꯤꯖꯈ꯭ꯔꯦ꯫" ꯁꯨꯝꯅ ꯆꯀ꯭ꯔꯤ ꯇꯧꯗꯨꯅ ꯈꯨꯃꯟ ꯃꯥꯕꯨ ꯄꯨꯔꯛꯂꯦ꯫ ꯇꯝꯄꯥꯛ ꯌꯨꯝꯗꯤ ꯌꯧꯈꯔꯦ꯫ ꯂꯧꯁꯤꯡ ꯆꯥꯎꯕꯤ ꯊꯥꯗꯣꯏꯅ ꯅꯨꯔꯥ ꯃꯥꯒꯤ ꯃꯅꯤꯡꯇꯝ ꯅꯥꯝꯕ ꯏꯌꯣꯡ ꯁꯪꯗꯨꯗ ꯈꯨꯃꯟ ꯃꯥꯕꯨ ꯊꯝꯈꯔꯦ꯫ ꯏꯌꯣꯡ ꯁꯪꯒꯤ ꯃꯅꯨꯡꯗ ꯊꯕꯛ ꯁꯨꯕ ꯋꯥꯔꯒ ꯊꯝꯃꯤ ꯄꯣꯊꯥꯅꯅꯕ ꯃꯣꯝꯄꯥꯛ ꯃꯣꯟꯗꯨꯝ ꯅꯤꯡꯊꯤꯅ꯫ ꯃꯄꯨ ꯁꯦꯟꯅꯨ ꯃꯅꯥꯏꯒꯤ ꯄꯟꯊꯧ ꯁꯪꯒꯥꯏ ꯃꯅꯨꯡꯗ ꯅꯨꯔꯥ ꯅꯤꯉꯣꯜ ꯀꯥꯗꯨꯗ ꯅꯤꯉꯣꯜ ꯃꯥꯒꯤꯗꯃꯛꯇꯗꯤ ꯊꯥꯔꯤꯕꯅꯤ ꯐꯃꯨꯡꯕꯨ꯫ ꯅꯥꯝꯕ ꯏꯌꯣꯡ ꯁꯪꯒꯤꯅ ꯊꯣꯏꯅ ꯍꯦꯟꯅ ꯅꯤꯡꯊꯤꯖꯩ꯫ ꯃꯔꯨꯞ ꯃꯄꯥꯡ ꯂꯥꯛꯂꯒ ꯇꯤꯜꯂꯤ ꯍꯥꯏꯗꯨꯅ ꯃꯗꯨꯗ ꯍꯩꯅ ꯂꯩꯅ ꯂꯥꯡꯗꯨꯅ ꯊꯝꯃꯤ ꯏꯌꯣꯡ ꯁꯪꯗꯨꯗ ꯂꯩꯅꯝ ꯍꯩꯅꯝ ꯅꯤꯡꯊꯤꯕ, ꯌꯥꯋꯥ ꯁꯨꯖꯥ ꯅꯝꯗꯕ ꯅꯤꯉꯣꯜ ꯀꯥꯗꯒꯤ ꯃꯗꯨꯅ ꯌꯥꯝꯅ ꯍꯦꯜꯂꯤ ꯅꯨꯡꯁꯤꯕ꯫ ꯁꯦꯅꯨ ꯃꯄꯨ ꯃꯅꯥꯏꯅ ꯈꯨꯃꯟ ꯃꯥꯕꯨ ꯂꯩꯍꯜꯂꯦ꯫ ꯈꯨꯃꯟ ꯊꯝꯖꯤꯜꯂꯝꯂꯒ ꯃꯄꯨ ꯃꯅꯥꯏ ꯆꯪꯈꯔꯦ꯫ ꯄꯂꯦꯝ ꯄꯟꯊꯧ ꯃꯌꯥꯝꯗ ꯇꯔꯥ ꯆꯥꯖꯔꯔꯣꯏꯗꯣ ꯊꯝꯕꯤꯔꯝꯃꯣ, ꯑꯗꯨꯃ ꯆꯥꯅꯤꯡꯂꯒ ꯀꯣꯟꯅꯕꯨ ꯆꯥꯖꯔꯒꯦ ꯍꯥꯏꯗꯨꯅ ꯃꯄꯨ ꯃꯅꯥꯏ ꯑꯅꯤꯗꯣ ꯅꯤꯉꯣꯜ ꯀꯥꯗꯨꯗ ꯁꯦꯅꯨ ꯊꯣꯏꯕꯤ ꯍꯤꯞꯈꯔꯦ꯫ ꯄꯂꯦꯝ ꯄꯟꯊꯧ ꯑꯗꯨꯅ ꯅꯨꯔꯥ ꯑꯅꯤꯒꯤ ꯂꯨꯛꯐꯝꯗꯣ ꯊꯝꯕꯤꯔꯝꯃꯦ ꯁꯦꯝꯗꯨꯅ, ꯋꯥꯔꯗꯨꯅ ꯇꯧꯔꯕꯣꯏ ꯈꯜꯂꯗꯨꯅ ꯃꯌꯥꯝꯗꯣ ꯍꯤꯞꯅꯈꯔꯦ ꯂꯣꯏꯅꯅ꯫ ꯃꯌꯥꯝꯅ ꯇꯨꯝꯊꯅꯈ꯭ꯔꯕꯗ ꯁꯦꯅꯨ ꯃꯄꯨ ꯃꯅꯥꯏꯗꯣ ꯍꯧꯒꯠꯂꯛꯂꯦ ꯇꯨꯃꯤꯟꯅ, ꯌꯦꯡꯈ꯭ꯔꯦ ꯏꯌꯣꯡ ꯁꯪꯗꯨꯗ꯫ ꯏꯅꯨꯡ ꯁꯣꯏꯕ ꯑꯗꯨꯕꯨ ꯃꯄꯨ ꯃꯅꯥꯏ ꯑꯅꯤꯒ ꯈꯝꯕ ꯃꯥꯒ ꯑꯍꯨꯝꯗꯣ ꯆꯥꯕ ꯊꯛꯄ ꯂꯣꯏꯈꯔꯦ, ꯋꯥꯔꯤ ꯋꯥꯇꯥꯏ ꯁꯥꯟꯅꯔꯦ꯫ ꯊꯥꯗꯣꯏ ꯃꯥꯒꯤ ꯑꯗꯨꯗꯒꯤ ꯑꯗꯨꯉꯩ ꯃꯄꯣꯛ ꯀꯌꯥ ꯑꯗꯨꯗ ꯍꯧꯈ꯭ꯔꯕ ꯂꯥꯡꯑꯣꯟꯗꯣ ꯏꯅꯨꯡ ꯃꯇꯦꯛ ꯑꯗꯨꯗ ꯂꯤꯔꯦ ꯂꯣꯏꯅ ꯁꯨꯅꯕ꯫ ꯃꯄꯨ ꯃꯅꯥꯏ ꯑꯍꯨꯝꯅ ꯋꯥꯔꯤ ꯃꯌꯥꯝ ꯂꯤꯅꯕ ꯃꯇꯝ ꯑꯗꯨ ꯁꯥꯡꯗꯨꯅ ꯍꯧꯈꯔꯦꯗꯣ꯫ ꯑꯍꯤꯡꯗꯣ ꯏꯅꯨꯡ ꯉꯥꯜꯂꯦ ꯍꯥꯏꯕꯗ ꯎꯔꯨꯔꯦꯗꯣ ꯁꯦꯅꯨꯅ꯫ ꯀꯝꯅꯣ ꯃꯖꯥ ꯏꯕꯦꯝꯃ, ꯏꯅꯨꯡ ꯉꯥꯜꯂꯦ ꯀꯝꯗꯧꯅꯤ? ꯅꯅꯥꯏꯁꯤꯡꯗꯤ ꯑꯌꯥꯝꯕ ꯍꯧꯒꯠꯅꯔꯦ, ꯌꯦꯡꯕꯤꯌꯨ꯫ ꯄꯟꯊꯧ ꯏꯕꯨꯡꯉꯣ ꯂꯦꯡꯈꯠꯂꯦ, ꯄꯂꯦꯝꯁꯤꯡꯁꯨ ꯊꯣꯔꯛꯂꯦ, ꯋꯥꯔꯝꯃꯁꯤ ꯍꯥꯏꯅꯔꯦ, ꯃꯄꯨ ꯃꯅꯥꯏ ꯇꯥꯅꯔꯦ꯫ ꯅꯥꯝꯕ ꯏꯌꯣꯡ ꯁꯪꯗꯨꯗ ꯈꯨꯃꯟ ꯑꯗꯨꯝ ꯊꯅꯝꯃꯦ꯫ ꯉꯟꯇꯥ ꯍꯧꯕ ꯅꯥꯑꯣꯡ ꯑꯣꯏ ꯅꯤꯉꯣꯜ ꯑꯅꯤ ꯂꯩꯔꯛꯂꯦ꯫ ꯈꯨꯃꯟ ꯊꯥꯗꯣꯛꯈꯤꯅꯕ ꯅꯤꯉꯣꯜ ꯎꯄꯥꯏ ꯊꯤꯈꯔꯦ꯫ ꯂꯧꯁꯤꯡ ꯆꯥꯎꯕꯤ ꯊꯣꯏꯕꯤꯅ, "ꯁꯦꯅꯨ ꯏꯇꯥ, ꯅꯪ ꯆꯠꯂꯣ꯫ ꯇꯤꯀꯤ ꯑꯁꯤ ꯆꯝꯗꯨꯅ ꯄꯨꯈ꯭ꯔꯣ, ꯑꯗꯨꯒ ꯍꯟꯖꯤꯜꯂꯨ ꯁꯒꯣꯜ ꯁꯪꯒꯤ ꯌꯨꯝꯊꯛꯇ꯫" ꯏꯟꯁꯤꯜꯂꯛꯂꯦ ꯁꯦꯅꯨꯗ꯫ ꯆꯥꯛꯄ ꯇꯤꯀꯤ ꯑꯃꯕꯨ ꯍꯨꯝꯒꯠꯂꯨꯔꯦ ꯁꯦꯅꯨꯅ꯫ ꯉꯥꯏꯍꯥꯛ ꯄꯨꯡꯒꯣꯏ ꯂꯩꯔꯒ ꯁꯪꯒꯣꯜ ꯁꯪꯗꯨ ꯃꯩ ꯍꯧꯔꯦ꯫ ꯃꯩ ꯆꯥꯛꯂꯦ ꯂꯥꯎꯅꯔꯦ, ꯃꯌꯥꯝ ꯆꯦꯟꯁꯤꯟꯅꯔꯦ꯫ ꯇꯥꯟꯖꯥ ꯑꯍꯥꯡꯕꯁꯤꯗ ꯅꯥꯀꯟ ꯊꯣꯡꯗ ꯈꯨꯃꯟꯕꯨ ꯊꯥꯗꯣꯛꯈꯔꯦ ꯊꯣꯏꯕꯤꯅ꯫ ꯅꯥꯝꯕ ꯏꯌꯣꯡ ꯁꯪꯗꯒꯤ ꯈꯝꯕ ꯀꯣꯏꯅ ꯂꯥꯛꯇꯨꯅ ꯃꯩꯕꯨ ꯀꯟꯕ ꯌꯥꯎꯔꯝꯃꯤ꯫ ꯑꯁꯤꯗ ꯈꯝꯕ ꯊꯣꯏꯕꯤꯒꯤ ꯏꯟ ꯆꯤꯡꯕꯒꯤ ꯁꯔꯨꯛꯇꯨ ꯂꯣꯏꯁꯤꯟꯖꯔꯦ꯫